ꯏꯟꯗꯣ ꯃ꯭ꯌꯥꯟꯃꯥꯔ ꯉꯝꯈꯩ ꯄꯔꯤꯡꯗ ꯑꯣꯄꯔꯦꯠ ꯇꯧꯔꯤꯕ CKNDFꯀꯤ ꯀꯥꯗꯔ ꯑꯃ ꯐꯥꯔꯦ꯫ ꯏꯟꯗꯤꯌꯟ ꯁꯦꯀ꯭ꯌꯨꯔꯤꯇꯤ ꯐꯣꯔꯁ ꯑꯃꯗꯤ ꯃꯅꯤꯄꯨꯔ ꯄꯨꯂꯤꯁꯀ ꯈꯨꯠꯁꯝꯅꯗꯨꯅ ꯏꯟꯗꯣ ꯃ꯭ꯌꯥꯟꯃꯥꯔ ꯉꯝꯈꯩ ꯄꯔꯤꯡꯗ ꯑꯣꯄꯔꯦꯠ ꯇꯧꯔꯤꯕ ꯆꯤꯟ ꯀꯨꯀꯤ ꯅꯦꯁꯅꯦꯜ ꯗꯤꯐꯦꯟꯁ ꯐꯣꯔꯁ, CKNDFꯀꯤ ꯀꯥꯗꯔ ꯑꯃ ꯆꯨꯔꯆꯥꯟꯄꯨꯔ ꯗꯤꯁꯇ꯭ꯔꯤꯛꯇ ꯐꯥꯔꯦ ꯍꯥꯏꯔꯤ꯫ ꯃꯅꯤꯄꯨꯔ ꯄꯨꯂꯤꯁꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯁꯦꯀ꯭ꯌꯨꯔꯤꯇꯤꯒꯤ ꯑꯄꯨꯟꯕ ꯇꯤꯝꯅ ꯐꯥꯔꯕ CKNDFꯀꯤ ꯀꯥꯗꯔ ꯑꯗꯨ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯇꯣꯡꯂꯥꯏꯕꯦꯡꯗꯒꯤ ꯊꯣꯡꯈꯣꯍꯥꯏ ꯇꯧꯊꯥꯡ, ꯆꯍꯤ 34 ꯀꯧꯕ ꯃꯤꯑꯣꯏ ꯑꯃꯅꯤ ꯍꯥꯏꯔꯤ꯫ ꯄꯨꯂꯤꯁꯀꯤ ꯄꯥꯎ ꯑꯁꯤꯅ ꯃꯈꯥ ꯇꯥꯅ ꯍꯥꯏ, CKNDFꯀꯤ ꯀꯥꯗꯔ ꯑꯗꯨ ꯍꯧꯈꯤꯕ ꯏꯔꯥꯏ ꯅꯨꯃꯤꯠꯇ ꯆꯨꯔꯆꯥꯟꯄꯨꯔ ꯄꯨꯂꯤꯁ ꯁ꯭ꯇꯦꯁꯟꯒꯤ ꯃꯅꯨꯡ ꯆꯟꯕ ꯇꯨꯏꯕꯣꯡ ꯑꯦꯔꯤꯌꯥꯗꯒꯤ ꯐꯥꯒꯠꯄ ꯉꯝꯈꯤꯕꯅꯤ꯫ ꯃꯉꯣꯟꯗꯒꯤ ꯁꯤꯝ ꯀꯥꯔꯗ ꯑꯃꯒ ꯂꯣꯏꯅꯅ ꯃꯣꯕꯥꯏꯜ ꯐꯣꯟ ꯑꯃ ꯐꯥꯒꯠꯄ ꯉꯝꯈꯤ꯫ ꯊꯥꯖꯕ ꯌꯥꯕ ꯑꯋꯥꯡꯕ ꯊꯥꯛꯀꯤ ꯁꯣꯔꯁ ꯑꯃꯒꯤ ꯃꯇꯨꯡ ꯏꯟꯅ, ꯁꯦꯀ꯭ꯌꯨꯔꯤꯇꯤ ꯐꯣꯔꯁꯅ ꯐꯥꯔꯕ CKNDFꯀꯤ ꯀꯥꯗꯔ ꯊꯣꯡꯈꯣꯍꯥꯎ ꯇꯧꯊꯥꯡꯅ ꯏꯟꯈꯠꯂꯛꯂꯤꯕ ꯅꯍꯥꯔꯣꯜꯁꯤꯡꯕꯨ ꯂꯨꯞ ꯑꯁꯤꯗ ꯅꯧꯅ ꯔꯤꯀ꯭ꯔꯨꯠ ꯇꯧꯕꯗ ꯃꯔꯨꯑꯣꯏꯕ ꯊꯧꯗꯥꯡ ꯂꯧꯕꯇ ꯅꯠꯇꯅ, ꯏꯟꯗꯣ ꯃ꯭ꯌꯥꯟꯃꯥꯔ ꯉꯝꯈꯩ ꯄꯔꯤꯡꯗ ꯂꯨꯞ ꯑꯁꯤꯒꯤ ꯀꯥꯗꯔ ꯑꯃꯗꯤ ꯈꯨꯠꯁꯨ ꯈꯨꯠꯂꯥꯏ ꯀꯌꯥ ꯊꯤꯟꯗꯣꯛ ꯊꯤꯟꯖꯤꯟ ꯇꯧꯕꯗ ꯆꯦꯟꯅꯕꯇ ꯅꯠꯇꯅ, ꯃꯤꯆꯝ ꯃꯤꯌꯥꯝꯕꯨ ꯀꯤꯍꯟ ꯈꯪꯍꯟꯗꯨꯅ ꯁꯦꯟꯈꯥꯏ ꯊꯨꯝꯈꯥꯏ ꯇꯧꯕꯗ ꯌꯥꯝꯅ ꯆꯥꯎꯅ ꯆꯦꯟꯅꯕ ꯃꯤꯑꯣꯏ ꯑꯃꯅꯤ ꯍꯥꯏꯅꯁꯨ ꯄꯥꯎꯒꯤ ꯂꯤꯈꯨꯟ ꯑꯁꯤꯅ ꯃꯈꯥ ꯇꯥꯔꯤ꯫ ꯍꯦꯟ ꯒ꯭ꯔꯦꯅꯦꯗ ꯑꯃ ꯂꯩꯔꯝꯂꯦ꯫ ꯕꯤꯁꯅꯨꯄꯨꯔꯒꯤ ꯐꯣꯔꯦꯁ ꯑꯣꯐꯤꯁꯀꯤ ꯒꯦꯠ ꯃꯅꯥꯛꯇ ꯍꯦꯟ ꯒ꯭ꯔꯦꯅꯦꯗ ꯑꯃ ꯂꯩꯔꯝꯕꯗꯒꯤ ꯄꯨꯂꯤꯁꯅ ꯑꯥꯔꯃꯤꯒ ꯂꯣꯏꯅꯅ ꯌꯦꯡꯁꯤꯜꯂꯕ ꯃꯇꯨꯡꯗ ꯕꯣꯝ ꯑꯦꯛꯁꯄꯥꯔꯠꯁꯤꯡꯅ ꯃꯐꯝ ꯑꯗꯨꯃꯛꯇꯗ ꯃꯤ ꯁꯣꯛꯍꯟꯗꯅ ꯄꯣꯈꯥꯏꯍꯟꯈ꯭ꯔꯦ ꯍꯥꯏꯔꯤ꯫ ꯉꯔꯥꯡ ꯊꯧꯕꯥꯜꯗ ꯃꯣꯛ ꯗ꯭ꯔꯤꯜ ꯄꯥꯡꯊꯣꯛꯈ꯭ꯔꯦ꯫ ꯂꯩꯕꯥꯛ ꯑꯁꯤꯗ ꯀꯔꯤꯒꯨꯝꯕ ꯂꯥꯟ ꯊꯣꯛꯂꯛꯄ ꯃꯇꯝꯗ ꯃꯤꯌꯥꯝꯅ ꯀꯔꯤ ꯀꯔꯤ ꯆꯦꯛꯁꯤꯟ ꯊꯧꯔꯥꯡ ꯂꯧꯒꯅꯤ ꯍꯥꯏꯕꯗꯨ ꯃꯤꯌꯥꯝꯗ ꯃꯥꯡꯖꯧꯅꯅ ꯈꯪꯍꯟꯅꯕꯒꯤ ꯄꯥꯟꯗꯝꯗ ꯉꯔꯥꯡ ꯅꯨꯡꯊꯤꯜ ꯊꯧꯕꯥꯜꯗꯁꯨ ꯑꯣꯄꯔꯦꯁꯟ ꯑꯚ꯭ꯌꯥꯁ ꯍꯥꯏꯕ ꯃꯣꯛ ꯗ꯭ꯔꯤꯜ ꯑꯃ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯆꯥꯎꯌꯥꯏꯃ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯄꯥꯡꯊꯣꯛꯄ ꯑꯚ꯭ꯌꯥꯁ ꯃꯣꯛ ꯗ꯭ꯔꯤꯜ ꯑꯗꯨꯗ ꯃꯔꯨꯑꯣꯏꯅ air raid warning siren, public announcement via police vehicle, fire engine siren, blackout simulation, search and rescue operation, casualty evacuation, civil defence trainingꯅꯆꯤꯡꯕ ꯄꯥꯡꯊꯣꯛꯈꯤ꯫ ꯉꯔꯥꯡꯒꯤ ꯃꯣꯛ ꯗ꯭ꯔꯤꯜ ꯑꯗꯨꯗ ꯗꯤꯄꯨꯇꯤ ꯀꯃꯤꯁꯅꯔ ꯊꯧꯕꯥꯜ ꯉꯔꯥꯡꯒꯤ ꯃꯣꯛ ꯗ꯭ꯔꯤꯜ ꯑꯗꯨꯒ ꯃꯔꯤ ꯂꯩꯅꯅ ꯃꯤꯌꯥꯝꯗ ꯄꯤꯕ ꯋꯥꯔꯣꯜꯗ, ꯉꯔꯥꯡꯒꯤ ꯃꯣꯛ ꯗ꯭ꯔꯤꯜ ꯑꯁꯤ ꯃꯔꯨꯑꯣꯏꯅ ꯍꯧꯖꯤꯛꯃꯛꯀꯤ ꯊꯣꯛꯀꯅꯤ ꯍꯥꯏꯕꯒꯤ ꯅꯠꯇꯦ, ꯀꯔꯤꯒꯨꯝꯕ ꯂꯥꯟ ꯊꯣꯛꯂꯛꯄ ꯃꯇꯝꯗ ꯃꯤꯌꯥꯝꯅ ꯀꯔꯤ ꯆꯦꯛꯁꯤꯟ ꯊꯧꯔꯥꯡ ꯂꯧꯒꯅꯤ ꯍꯥꯏꯕꯗꯨ ꯃꯥꯡꯖꯧꯅꯅ ꯈꯪꯍꯟꯅꯕꯒꯤ ꯃꯊꯧ ꯇꯥꯏ꯫ ꯑꯁꯤꯒꯨꯝꯕ ꯃꯣꯛ ꯗ꯭ꯔꯤꯜ ꯑꯁꯤ ꯃꯇꯨꯡꯗꯁꯨ ꯂꯦꯞꯇꯅ ꯆꯠꯊꯈꯤꯒꯅꯤ, ꯃꯗꯨꯗ ꯃꯤꯌꯥꯝꯅꯁꯨ ꯁꯔꯨꯛ ꯌꯥꯕꯤꯕꯒ ꯂꯣꯏꯅꯅ ꯗꯤꯁꯇ꯭ꯔꯤꯛ ꯑꯦꯗꯃꯤꯅꯤꯁꯇ꯭ꯔꯦꯁꯟꯕꯨꯁꯨ ꯃꯇꯦꯡ ꯄꯥꯡꯕꯤꯌꯨ ꯍꯥꯏꯅ ꯃꯍꯥꯛꯅ ꯃꯈꯥ ꯇꯥꯅ ꯑꯄꯤꯜ ꯇꯧꯈꯤ꯫ ꯂꯥꯏꯐ ꯂꯥꯏꯟ ꯑꯣꯏꯔꯤꯕ ꯂꯝꯕꯤꯁꯤꯡꯗ ꯆꯠꯄ ꯉꯝꯗꯅ ꯂꯩꯔꯤꯕꯁꯤ ꯃꯤꯌꯥꯝꯅ ꯏꯍꯧ ꯍꯧꯒꯗꯕꯅꯤ ꯍꯥꯏꯅ MP Bimol ꯑꯀꯣꯏꯖꯝꯅ ꯐꯣꯡꯗꯣꯛꯈ꯭ꯔꯦ꯫ ꯁ꯭ꯇꯦꯠꯀꯤ ꯂꯥꯏꯐ ꯂꯥꯏꯟ ꯑꯣꯏꯔꯤꯕ ꯂꯝꯕꯤꯁꯤꯡꯗ ꯆꯠꯄ ꯉꯝꯗꯅ ꯂꯩꯔꯤꯕ ꯑꯁꯤꯗ ꯃꯤꯌꯥꯝ ꯆꯪꯗꯨꯅ ꯏꯍꯧ ꯍꯧꯕ ꯑꯃ ꯆꯪꯏ ꯍꯥꯏꯅ ꯂꯣꯛ ꯁꯚꯥꯒꯤ MP doctor Angomcha Bimol ꯑꯀꯣꯏꯖꯝꯅ ꯐꯣꯡꯗꯣꯛꯈ꯭ꯔꯦ꯫ ꯎꯈ꯭ꯔꯨꯜꯒꯤ ꯁꯤꯔꯣꯏ ꯐꯦꯁꯇꯤꯚꯦꯜꯗ ꯀꯨꯀꯤꯅ ꯃꯩꯇꯩꯁꯤꯡ ꯃꯈꯣꯏꯒꯤ ꯈꯨꯜ ꯐꯥꯎꯔꯒ ꯆꯠꯄ ꯌꯥꯔꯣꯏ ꯍꯥꯏꯕꯒꯤ ꯑꯊꯤꯡꯕ ꯊꯝꯂꯛꯂꯤꯉꯩ ꯆꯩꯔꯛꯁꯤꯗ ꯀꯪꯒ꯭ꯔꯦꯁꯀꯤ MP Bimol ꯑꯀꯣꯏꯖꯝꯅ ꯋꯥꯐꯝ ꯑꯁꯤ ꯃꯤꯌꯥꯝꯒꯤ ꯈꯟꯅ ꯅꯩꯅꯕ ꯃꯤꯐꯝ ꯑꯃꯗ ꯐꯣꯡꯗꯣꯛꯈꯤꯕꯅꯤ꯫ ꯃꯤꯐꯝ ꯑꯗꯨꯗ ꯁꯔꯨꯛ ꯌꯥꯈꯤꯕ MP Bimol ꯑꯀꯣꯏꯖꯝꯅ ꯍꯥꯏꯈꯤ, ꯍꯟꯗꯛꯀꯤ ꯏꯔꯥꯡ ꯑꯁꯤ ꯂꯩꯉꯥꯛꯅ ꯃꯇꯝ ꯆꯥꯅ ꯊꯤꯡꯍꯧꯗꯕꯗꯒꯤ ꯍꯧꯖꯤꯛ ꯑꯣꯏꯔꯤꯕ ꯐꯤꯕꯝ ꯑꯁꯤꯗ ꯌꯧꯍꯜꯂꯛꯈꯤꯕꯅꯤ꯫ ꯐꯠꯇꯕ ꯄꯣꯠꯁꯛ ꯑꯃ ꯁꯦꯡꯗꯣꯛꯀꯦ ꯍꯥꯏꯔꯕꯗꯤ ꯀꯔꯝꯅ ꯃꯥꯡꯖꯧꯅꯅ ꯁꯦꯝ ꯁꯥꯗꯨꯅ ꯃꯁꯤꯒꯤ ꯂꯦꯚꯦꯜꯗ ꯌꯧꯍꯜꯂꯛꯂꯤꯕꯅꯣ? ꯉꯁꯤꯁꯨ ꯃꯩꯇꯩ ꯀꯨꯀꯤꯒꯤ ꯄ꯭ꯔꯣꯕ꯭ꯂꯦꯝꯗ ꯑꯣꯏꯅ ꯇꯧꯍꯜꯂꯒ ꯂꯩꯔꯦ꯫ ꯐ꯭ꯔꯤꯗꯝ ꯑꯣꯐ ꯃꯨꯚꯃꯦꯟꯠ ꯂꯩꯍꯟꯕ, IDPꯁꯤꯡ ꯃꯌꯨꯝꯗ ꯍꯟꯖꯤꯜꯍꯟꯕ ꯍꯥꯏꯕꯁꯤ ꯂꯩꯉꯥꯛꯀꯤ ꯀꯟꯁꯇꯤꯇ꯭ꯌꯨꯁꯟꯒꯤ ꯏꯁꯨ ꯑꯣꯏꯅ ꯅꯝꯕꯔ 1ꯗ ꯌꯦꯡꯒꯗꯕꯅꯤ꯫ ꯃꯍꯥꯛꯅ ꯍꯥꯏ, ꯊꯣꯛꯂꯤꯕ ꯏꯔꯥꯡ ꯑꯁꯤ ꯑꯩꯈꯣꯏꯒꯤ ꯂꯨ ꯇꯣꯡꯗ ꯌꯥꯎꯕ ꯄ꯭ꯔꯣꯕ꯭ꯂꯦꯝ ꯅꯠꯇꯦ꯫ ꯍꯧꯖꯤꯛꯁꯨ ꯂꯥꯏꯐ ꯂꯥꯏꯟ ꯑꯣꯏꯔꯤꯕ ꯂꯝꯕꯤꯁꯤꯡ ꯑꯁꯤꯗ ꯆꯠꯄ ꯉꯝꯗꯅ ꯂꯩꯔꯤꯕ ꯑꯁꯤ ꯃꯤꯌꯥꯝ ꯆꯪꯗꯨꯅ ꯏꯍꯧ ꯍꯧꯕ ꯑꯃ ꯆꯪꯏ꯫ ꯏꯟꯗꯤꯌꯥ ꯂꯩꯉꯥꯛꯀꯤ ꯏꯁꯨꯅꯤ, ꯄꯣꯂꯤꯇꯤꯀꯦꯜ will ꯌꯥꯎꯒꯗꯕꯅꯤ, ꯑꯔꯥꯟꯕ ꯋꯥꯈꯜꯂꯣꯟꯗꯨ ꯊꯨꯒꯥꯏꯕ ꯑꯃꯁꯨ ꯆꯪꯏ ꯍꯥꯏꯅ ꯃꯍꯥꯛꯅ ꯐꯣꯡꯗꯣꯛꯈꯤ꯫ ꯄꯥꯎꯖꯥꯈꯨ ꯒꯨꯏꯇꯦꯒꯤ ꯃꯊꯛꯇ ꯃꯅꯤꯄꯨꯔ ꯄꯨꯂꯤꯁꯅ FIR ꯂꯧꯈꯠꯄ ꯌꯥꯅꯤꯡꯗꯦ ꯍꯥꯏꯅ ꯀꯣꯍꯨꯔꯅ ꯐꯣꯡꯗꯣꯔꯛꯈ꯭ꯔꯦ꯫ ꯀꯨꯀꯤ ꯁ꯭ꯇꯨꯗꯦꯟꯠꯁ ꯑꯣꯔꯒꯅꯥꯏꯖꯦꯁꯟ, KSO, ꯗꯤꯜꯂꯤꯒꯤ ꯄ꯭ꯔꯁꯤꯗꯦꯟꯠ ꯄꯥꯎꯖꯥꯈꯨ ꯒꯨꯏꯇꯦꯒꯤ ꯃꯊꯛꯇ ꯃꯅꯤꯄꯨꯔ ꯄꯨꯂꯤꯁꯅ FIR ꯑꯃ ꯂꯧꯈꯠꯄꯒ ꯂꯣꯏꯅꯅ ꯃꯍꯥꯛꯄꯨ ꯐꯥꯅꯕ ꯀꯣꯏꯊꯤ ꯊꯤꯕꯒꯤ ꯊꯧꯑꯣꯡꯕꯨ Kuki Organisation for Human Rights Trust, ꯀꯣꯍꯨꯔꯅ ꯌꯥꯝꯅ ꯀꯟꯅ ꯌꯥꯅꯤꯡꯗꯕ ꯐꯣꯡꯗꯣꯔꯛꯂꯦ꯫ ꯀꯣꯍꯨꯔꯅ ꯊꯥꯗꯣꯔꯛꯄ ꯆꯦꯔꯣꯜ ꯑꯃꯗ ꯄꯥꯎꯖꯥꯈꯨ ꯒꯨꯏꯇꯦꯅ ꯆꯨꯔꯆꯥꯟꯄꯨꯔꯗ ꯐꯣꯡꯗꯣꯛꯈꯤꯕ ꯋꯥꯐꯝ ꯑꯗꯨ ꯄꯥꯡꯊꯣꯛꯀꯗꯧꯔꯤꯕ ꯁꯤꯔꯣꯏ ꯂꯤꯂꯤ ꯐꯦꯁꯇꯤꯚꯦꯜ ꯑꯁꯤꯒꯤ ꯈꯨꯗꯣꯡꯆꯥꯕ ꯂꯧꯔꯒ ꯃꯩꯇꯩ ꯑꯣꯔꯒꯅꯥꯏꯖꯦꯁꯟꯁꯤꯡꯅ ꯕꯐꯔ ꯖꯣꯟ ꯂꯥꯟꯁꯤꯜꯂꯛꯅꯕ ꯍꯣꯠꯅꯔꯦ꯫ ꯍꯥꯏꯔꯤꯕ ꯊꯧꯑꯣꯡ ꯑꯁꯤ ꯌꯥꯕ ꯉꯝꯂꯣꯏ ꯍꯥꯏꯈꯤꯕꯅꯤ꯫ ꯀꯨꯀꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯥꯏꯀꯩꯗꯒꯤ ꯐꯦꯁꯇꯤꯚꯦꯜ ꯑꯁꯤ ꯄꯥꯡꯊꯣꯛꯄꯗ ꯀꯨꯀꯤ-ꯖꯣꯅ ꯌꯥꯅꯤꯡꯗꯕ ꯂꯩꯇꯦ ꯍꯥꯏꯕ ꯋꯥꯐꯝ ꯃꯃꯥꯡꯗ ꯃꯌꯦꯛ ꯁꯦꯡꯅ ꯈꯪꯍꯟꯕ ꯂꯩꯈ꯭ꯔꯦ ꯍꯥꯏꯔꯤ꯫ ꯂꯥꯏꯕꯛ ꯊꯤꯕꯗꯤ ꯋꯥꯐꯝ ꯑꯁꯤ ꯐꯣꯡꯗꯣꯛꯂꯨꯕꯒꯤ ꯀ꯭ꯔꯤꯃꯤꯅꯦꯜ ꯑꯃꯒꯤ ꯃꯊꯛꯇ ꯂꯧꯈꯠꯀꯗꯕ ꯊꯕꯛ ꯀꯔꯤꯒꯤ ꯃꯅꯤꯄꯨꯔ ꯄꯨꯂꯤꯁꯅ ꯂꯧꯈꯠꯂꯤꯕꯅꯣ ꯍꯥꯏꯕꯁꯤ ꯋꯥꯍꯪ ꯑꯃ ꯑꯣꯏꯔꯤ꯫ ꯃꯍꯥꯛꯀꯤ ꯃꯊꯛꯇ FIR ꯂꯧꯈꯠꯇꯨꯅ ꯐꯥꯅꯕ ꯍꯣꯠꯅꯔꯒ ꯀꯔꯤꯒꯤꯗꯃꯛ ꯀꯨꯀꯤꯁꯤꯡꯕꯨ ꯇꯦꯔꯣꯔꯤꯁ꯭ꯠꯅꯤ ꯍꯥꯏꯅ ꯐꯣꯡꯅ ꯇꯦꯂꯤꯚꯤꯖꯟꯗ ꯋꯥ ꯉꯥꯡꯈꯤꯕ ꯄ꯭ꯔꯣꯐꯦꯁꯔ ꯄ꯭ꯔꯦꯃꯥꯅꯟꯗꯒꯤ ꯃꯊꯛꯇ ꯀꯦꯁ ꯂꯧꯈꯠꯇ꯭ꯔꯤꯕꯅꯣ ꯍꯥꯏꯅ ꯍꯪꯂꯤ꯫ ꯁ꯭ꯇꯦꯠ ꯃꯦꯁꯤꯅꯔꯤꯕꯨ ꯂꯥꯟꯅ ꯁꯤꯖꯤꯟꯅꯕ ꯑꯃꯗꯤ ꯏꯟꯁꯇꯤꯇ꯭ꯌꯨꯁꯅꯦꯜ ꯗꯤꯁꯀ꯭ꯔꯤꯃꯤꯅꯦꯁꯟꯒꯤ ꯊꯧꯑꯣꯡ ꯑꯁꯤ ꯇꯨꯃꯤꯟꯅ ꯌꯦꯡꯗꯨꯅ ꯂꯩꯕ ꯉꯝꯂꯣꯏ꯫ ꯃꯅꯤꯄꯨꯔꯒꯤ ꯂꯣ ꯑꯦꯟ ꯑꯣꯔꯗꯔ ꯃꯄꯨꯡ ꯐꯥꯅ ꯐꯦꯜ ꯑꯣꯏꯔꯦ ꯍꯥꯏꯕꯁꯤ ꯁꯨꯄ꯭ꯔꯤꯝ ꯀꯣꯔꯠꯅ ꯀꯌꯥꯔꯛ ꯍꯟꯅ ꯐꯣꯡꯗꯣꯛꯄ ꯂꯩꯈ꯭ꯔꯦ ꯑꯃꯗꯤ ꯃꯁꯤꯃꯛꯅ ꯃꯤꯌꯥꯝꯒꯤ ꯄꯨꯟꯁꯤ ꯃꯥꯡꯕꯒ ꯂꯣꯏꯅꯅ ꯃꯤꯌꯥꯝꯅ ꯁ꯭ꯇꯦꯠ ꯀꯟꯁꯇꯤꯇ꯭ꯌꯨꯁꯟꯗ ꯊꯥꯖꯕ ꯃꯥꯡꯂꯛꯄ ꯉꯥꯡꯂꯛꯄꯅꯤ ꯍꯥꯏꯅ ꯈꯪꯂꯛꯈ꯭ꯔꯦ꯫ ꯑꯁꯤꯒꯨꯝꯕ ꯁꯦꯂꯦꯛꯇꯤꯚ ꯄ꯭ꯔꯣꯁꯤꯀ꯭ꯌꯨꯁꯟꯒꯤ ꯊꯧꯑꯣꯡ ꯆꯠꯊꯕ ꯑꯁꯤ ꯂꯤꯒꯦꯜ ꯑꯣꯏꯗꯕ ꯑꯃꯗꯤ ꯃꯣꯔꯦꯜ ꯐꯦꯜ ꯑꯣꯏꯕ ꯈꯛꯇ ꯅꯠꯇꯅ, ꯃꯁꯤꯃꯛꯅ ꯃꯅꯤꯄꯨꯔꯗ ꯏꯊꯅꯤꯛ ꯚꯥꯏꯑꯣꯂꯦꯟꯁ ꯑꯁꯤ ꯊꯣꯛꯂꯛꯈꯤꯕꯒꯤ ꯑꯆꯧꯕ ꯃꯔꯝ ꯑꯃꯅꯤ꯫ ꯄꯣꯂꯤꯇꯤꯀꯦꯜ ꯑꯃꯗꯤ ꯏꯊꯅꯤꯛ ꯄ꯭ꯔꯣꯁꯤꯀ꯭ꯌꯨꯁꯟꯒꯤ ꯁ꯭ꯇꯦꯠ ꯄꯨꯂꯤꯁ ꯐꯣꯔꯁꯄꯨ ꯈꯨꯠꯂꯥꯏ ꯑꯣꯏꯅ ꯁꯤꯖꯤꯟꯅꯔꯣꯏꯗꯕꯅꯤ ꯍꯥꯏꯅꯁꯨ ꯐꯣꯡꯗꯣꯔꯛꯂꯤ꯫ ꯃꯇꯨꯡ ꯇꯥꯔꯛꯄꯗ ꯀꯨꯀꯤ ꯀꯝꯃ꯭ꯌꯨꯅꯤꯇꯤꯒꯤ ꯃꯊꯛꯇ ꯁ꯭ꯇꯦꯠ ꯄꯨꯂꯤꯁꯅ ꯑꯁꯤꯒꯨꯝꯕ ꯃꯤꯆꯪ ꯃꯤꯈꯥꯏ ꯅꯥꯏꯕ ꯑꯃꯗꯤ ꯀꯨꯀꯤꯁꯤꯡ ꯈꯟ ꯈꯟꯗꯨꯅ ꯐꯥꯕꯒꯤ ꯊꯧꯑꯣꯡ ꯆꯠꯊꯔꯛꯂꯕꯗꯤ ꯃꯁꯤꯕꯨ ꯑꯔꯩꯕ ꯄꯥꯝꯕꯩꯅ ꯆꯞ ꯆꯥꯅ ꯃꯥꯌꯣꯛꯅꯒꯅꯤ꯫ ꯁ꯭ꯇꯦꯠ ꯐꯣꯔꯁꯅ ꯅꯦꯆꯔꯦꯜ ꯖꯁꯇꯤꯁꯀꯤ ꯄ꯭ꯔꯤꯟꯁꯤꯄꯜ ꯃꯈꯥꯗ ꯊꯕꯛ ꯇꯧꯕꯤꯌꯨ ꯍꯥꯏꯅꯁꯨ ꯎꯈ꯭ꯔꯨꯜꯅ ꯐꯣꯡꯗꯣꯔꯛꯂꯤ꯫ ꯅꯥꯀꯜ ꯑꯃꯔꯣꯝꯗ ꯄꯥꯎꯖꯥꯈꯨ ꯒꯨꯏꯇꯦꯒꯤ ꯃꯊꯛꯇ ꯑꯦꯛꯁꯟ ꯂꯧꯕꯤꯅꯕ ꯄꯥꯎꯃꯤꯁꯤꯡꯅ DGPꯗ ꯇꯛꯁꯤꯟꯈ꯭ꯔꯦ ꯍꯥꯏꯔꯤ꯫ ꯊꯥ ꯑꯁꯤꯒꯤ 20ꯗꯒꯤ 24 ꯐꯥꯎꯕ ꯎꯈ꯭ꯔꯨꯜꯒꯤ ꯁꯤꯔꯨꯏ ꯚꯤꯂꯦꯖꯇ ꯄꯥꯡꯊꯣꯛꯀꯗꯧꯔꯤꯕ ꯁꯤꯔꯨꯏ ꯂꯤꯂꯤ ꯐꯦꯁꯇꯤꯚꯦꯜ 2025 ꯑꯁꯤꯗ ꯁꯔꯨꯛ ꯌꯥꯅꯕꯒꯤꯗꯃꯛ ꯃꯩꯇꯩꯁꯤꯡꯅ ꯕꯐꯔ ꯖꯣꯟ ꯂꯥꯟꯗꯨꯅ ꯆꯠꯄ ꯌꯥꯔꯣꯏ, ꯆꯠꯂꯕꯗꯤ ꯍꯥꯠꯀꯅꯤ ꯍꯥꯏꯅ ꯀꯤꯍꯜꯂꯛꯈꯤꯕ ꯋꯥꯐꯝ ꯂꯝꯗꯝ ꯑꯁꯤꯒꯤ ꯄꯥꯎꯃꯤꯁꯤꯡꯅ ꯀꯟꯅ ꯌꯥꯅꯤꯡꯗꯕ ꯐꯣꯡꯗꯣꯛꯂꯗꯨꯅ ꯃꯍꯥꯛꯀꯤ ꯃꯊꯛꯇ ꯂꯤꯒꯦꯜꯒꯤ ꯑꯣꯏꯕ ꯆꯞ ꯆꯥꯕ ꯊꯕꯛ ꯈꯨꯗꯛꯇ ꯂꯧꯈꯠꯅꯕ ꯃꯅꯤꯄꯨꯔꯒꯤ DGPꯗ ꯑꯏꯕ ꯆꯦꯔꯣꯜ ꯄꯤꯗꯨꯅ ꯇꯛꯁꯤꯟꯈ꯭ꯔꯦ ꯍꯥꯏꯔꯤ꯫ ꯄꯥꯎꯃꯤꯁꯤꯡꯅ ꯄꯨꯟꯅ ꯈꯨꯌꯦꯛ ꯄꯤꯗꯨꯅ ꯄꯤꯁꯤꯟꯈꯤꯕ ꯆꯦꯔꯣꯜ ꯑꯗꯨꯗ ꯁꯣꯁꯤꯌꯦꯜ ꯃꯦꯗꯤꯌꯥꯒꯤ ꯈꯨꯠꯊꯥꯡꯗ ꯃꯍꯥꯛꯅ ꯐꯣꯡꯗꯣꯔꯛꯈꯤꯕ ꯋꯥꯐꯝ ꯑꯗꯨ ꯀꯥꯡꯂꯨꯞ ꯐꯨꯔꯨꯞꯀꯤ ꯃꯊꯛꯇ ꯌꯦꯡꯊꯤꯅꯍꯟꯅꯕ ꯀ꯭ꯔꯤꯃꯤꯅꯦꯜ ꯑꯣꯏꯕ ꯊꯧꯑꯣꯡ ꯑꯣꯏꯕꯅ ꯃꯍꯥꯛꯀꯤ ꯃꯊꯛꯇ ꯇꯣꯉꯥꯟ ꯇꯣꯉꯥꯟꯕ ꯂꯣꯒꯤ ꯃꯈꯥꯗ ꯑꯦꯛꯁꯟ ꯂꯧꯕꯤꯅꯕ ꯇꯛꯁꯤꯟꯈꯤ꯫ ꯑꯣꯗꯤꯑꯣ ꯚꯤꯗꯤꯑꯣꯒꯤ ꯈꯨꯠꯊꯥꯡꯗ ꯊꯥꯗꯣꯔꯛꯈꯤꯕ ꯋꯥꯐꯝ ꯑꯗꯨꯒꯤ ꯃꯇꯥꯡꯗ ꯈꯨꯗꯛꯇ ꯊꯤꯖꯤꯟꯕꯒꯤ ꯊꯕꯛ ꯆꯠꯊꯒꯗꯕꯅꯤ꯫ ꯃꯍꯥꯛꯀꯤ ꯃꯊꯛꯇ ꯚꯥꯔꯇꯤꯌ ꯅ꯭ꯌꯥꯌ ꯁꯪꯍꯤꯇꯥ, BNSꯀꯤ ꯃꯈꯥꯗ FIR ꯂꯧꯈꯠꯀꯗꯕꯅꯤ꯫ ꯄꯥꯎꯃꯤꯁꯤꯡꯅ ꯐꯦꯁꯇꯤꯚꯦꯜ ꯃꯐꯝꯗ ꯆꯠꯄꯗ ꯑꯁꯣꯏ ꯑꯉꯥꯝ ꯊꯣꯛꯍꯟꯗꯅꯕ ꯊꯧꯔꯥꯡ ꯂꯧꯈꯠꯄꯤꯌꯨ ꯑꯃꯗꯤ ꯍꯤꯡꯁꯥꯒꯤ ꯊꯧꯗꯣꯛꯁꯤꯡ ꯇꯨꯡꯗ ꯊꯣꯛꯇꯅꯕ ꯑꯁꯤꯒꯨꯝꯕ ꯀꯥꯡꯂꯨꯞ ꯃꯁꯦꯜ ꯃꯔꯛꯇ ꯌꯦꯡꯊꯤꯅꯕ ꯊꯣꯛꯍꯟꯒꯗꯕ ꯋꯥꯐꯝꯁꯤꯡ ꯉꯥꯡꯕ ꯁꯛꯄ ꯊꯤꯡꯅꯕ ꯊꯧꯔꯥꯡ ꯂꯧꯈꯠꯄꯤꯌꯨ ꯍꯥꯏꯅꯁꯨ ꯇꯛꯁꯤꯟꯈꯤ꯫ ꯆꯦꯔꯣꯜ ꯄꯤꯁꯤꯜꯂꯨꯔꯒ ꯊꯣꯔꯛꯄꯗ ꯄꯥꯎꯃꯤ ꯑꯃꯅ ꯄꯥꯎꯖꯥꯈꯨ ꯒꯨꯏꯇꯦꯒꯤ ꯋꯥꯐꯝ ꯑꯗꯨꯗ ꯁꯤꯔꯨꯏ ꯐꯦꯁꯇꯤꯚꯦꯜꯒꯤ ꯄꯥꯎ ꯂꯧꯕ ꯆꯠꯅꯕ ꯁꯦꯝ ꯁꯥꯗꯨꯅ ꯂꯩꯔꯤꯕ ꯄꯥꯎꯃꯤꯁꯤꯡꯗ ꯑꯀꯤ ꯇꯨꯖꯨꯡꯕ ꯄꯣꯛꯍꯜꯂꯦ꯫ ꯐꯦꯁꯇꯤꯚꯦꯜ ꯑꯁꯤꯗ ꯁꯔꯨꯛ ꯌꯥꯕ ꯆꯠꯄ ꯃꯤꯄꯨꯝ ꯈꯨꯗꯤꯡꯃꯛ ꯑꯁꯣꯏ ꯑꯉꯥꯝ ꯊꯣꯛꯇꯅꯕ ꯁꯦꯀ꯭ꯌꯨꯔꯤꯇꯤꯒꯤ ꯆꯞ ꯆꯥꯕ ꯊꯕꯛ ꯂꯧꯈꯠꯂꯦ꯫ ꯃꯤꯌꯥꯝ ꯆꯤꯡꯅꯕ ꯂꯩꯇꯅ ꯁꯔꯨꯛ ꯌꯥꯕ ꯆꯠꯄꯤꯌꯨ ꯍꯥꯏꯅ ꯆꯤꯐ ꯁꯦꯀ꯭ꯔꯦꯇꯔꯤꯅ ꯐꯣꯡꯗꯣꯛꯄ ꯂꯩꯈ꯭ꯔꯦ꯫ ꯑꯗꯨꯕꯨ ꯋꯥꯐꯝ ꯑꯁꯤꯒꯤ ꯃꯥꯌꯣꯛꯇ KSO ꯗꯤꯜꯂꯤꯒꯤ ꯄ꯭ꯔꯁꯤꯗꯦꯟꯠꯅꯤ ꯍꯥꯏꯖꯕ ꯄꯥꯎꯖꯥꯈꯨ ꯒꯨꯏꯇꯦ ꯎꯏꯇꯦꯅ ꯃꯩꯇꯩ ꯖꯥꯠ ꯇꯝꯅꯅ ꯀꯤꯍꯜꯂꯛꯈꯤꯕ ꯑꯁꯤ ꯃꯅꯤꯄꯨꯔꯗ ꯏꯪ ꯇꯞꯄ ꯄꯨꯔꯛꯅꯕ ꯂꯩꯉꯥꯛꯅ ꯂꯧꯈꯠꯂꯛꯂꯤꯕ ꯊꯕꯛ ꯑꯁꯤꯒꯤ ꯃꯥꯌꯣꯛꯇꯅꯤ꯫ ꯃꯔꯝ ꯑꯁꯤꯅ ꯍꯥꯏꯔꯤꯕ ꯃꯤꯑꯣꯏ ꯑꯁꯤꯒꯤ ꯃꯊꯛꯇ FIR ꯂꯧꯈꯠꯇꯨꯅ ꯃꯍꯥꯛꯄꯨ ꯐꯥꯖꯤꯟ ꯄꯨꯟꯁꯤꯟꯕꯤꯌꯨ ꯍꯥꯏꯕ ꯋꯥꯐꯝ ꯊꯝꯈꯤ꯫ ꯑꯃꯔꯣꯝꯗ ꯁꯤꯔꯣꯏ ꯂꯤꯂꯤ ꯐꯦꯁꯇꯤꯚꯦꯜ ꯁꯔꯨꯛ ꯌꯥꯅꯕ ꯃꯩꯇꯩꯅ ꯀꯨꯀꯤꯒꯤ ꯑꯦꯔꯤꯌꯥ ꯐꯥꯎꯗꯨꯅ ꯆꯠꯄ ꯌꯥꯔꯣꯏ ꯍꯥꯏꯅ ꯄꯥꯎꯖꯥꯈꯨ ꯒꯨꯏꯇꯦ ꯀꯧꯕ ꯀꯨꯀꯤ ꯂꯨꯞꯀꯤ ꯂꯨꯆꯤꯡꯕ ꯑꯃꯅ ꯐꯣꯡꯗꯣꯛꯈꯤꯕ ꯋꯥꯐꯝ ꯑꯗꯨ ꯀꯟꯅ ꯌꯥꯅꯤꯡꯗꯕꯒ ꯂꯣꯏꯅꯅ ꯃꯍꯥꯛꯀꯤ ꯃꯊꯛꯇ ꯈꯨꯗꯛꯇ ꯑꯀꯟꯕ ꯑꯦꯛꯁꯟ ꯂꯧꯈꯠꯄꯤꯌꯨ ꯍꯥꯏꯗꯨꯅ ꯏꯃꯥꯒꯤ ꯃꯩꯔꯥ ꯌꯥꯎꯅ ꯇꯣꯉꯥꯟ ꯇꯣꯉꯥꯟꯕ ꯂꯨꯞꯁꯤꯡꯅ ꯉꯔꯥꯡ DGPꯗ ꯑꯏꯕ ꯆꯦꯔꯣꯜ ꯄꯤꯗꯨꯅ ꯇꯛꯁꯤꯟꯈ꯭ꯔꯦ꯫ ꯃꯤꯑꯣꯏ ꯀꯌꯥꯕꯨ ꯊꯦꯝꯗꯨꯅ ꯕ꯭ꯂꯗ ꯗꯣꯅꯦꯁꯟ ꯇꯧꯍꯟꯗꯨꯅ ꯏ ꯌꯣꯜꯂꯝꯕꯗ ꯆꯦꯟꯅꯕꯁꯤꯡ ꯐꯥꯔꯦ꯫ ꯂꯝꯗꯝ ꯑꯁꯤꯗ ꯏꯒꯤ ꯑꯋꯥꯠꯄ ꯂꯩꯍꯟꯗꯅꯕ ꯃꯤꯑꯣꯏ ꯀꯌꯥꯅ ꯂꯦꯞꯇꯅ ꯕ꯭ꯂꯗ ꯗꯣꯅꯦꯁꯟ ꯇꯧꯗꯨꯅ ꯂꯥꯛꯂꯤ꯫ CSO ꯀꯌꯥꯅꯁꯨ ꯕ꯭ꯂꯗ ꯗꯣꯅꯔ ꯃꯁꯤꯡ ꯍꯦꯟꯒꯠꯍꯟꯅꯕ ꯍꯣꯠꯅꯕꯒ ꯂꯣꯏꯅꯅ ꯕ꯭ꯂꯗ ꯗꯣꯅꯦꯁꯟ ꯀꯦꯝꯞ ꯀꯌꯥ ꯄꯥꯡꯊꯣꯛꯇꯨꯅ ꯂꯥꯛꯂꯤ꯫ ꯑꯗꯨꯕꯨ ꯃꯤꯑꯣꯏ ꯈꯔꯅ ꯁꯦꯟꯗꯥꯟ ꯂꯝꯕꯤ ꯑꯣꯟꯊꯣꯛꯇꯨꯅ ꯃꯤꯑꯣꯏ ꯀꯌꯥꯕꯨ ꯊꯦꯝꯗꯨꯅ ꯕ꯭ꯂꯗ ꯗꯣꯅꯦꯁꯟ ꯇꯧꯍꯜꯂꯕ ꯃꯇꯨꯡ ꯏ ꯌꯣꯜꯂꯝꯕꯗ ꯆꯦꯟꯅꯕ ꯃꯤꯑꯣꯏꯁꯤꯡ ꯐꯥꯕ ꯉꯝꯂꯦ꯫ ꯃꯈꯣꯏꯅ ꯐꯣꯡꯗꯣꯔꯛꯄꯒꯤ ꯃꯇꯨꯡ ꯏꯟꯅ ꯔꯤꯝꯁꯀꯤ ꯁ꯭ꯇꯥꯐ ꯈꯔꯁꯨ ꯊꯧꯑꯣꯡ ꯑꯁꯤꯗ ꯆꯦꯟꯅꯔꯦ ꯍꯥꯏꯕ ꯈꯪꯕ ꯉꯝꯂꯦ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯁꯦꯀ꯭ꯔꯦꯇꯔꯤ ꯖꯦꯅꯔꯦꯜ ꯁꯟꯖꯣꯏ ꯈꯨꯂꯥꯛꯄꯝꯅ ꯐꯣꯡꯗꯣꯔꯛꯈ꯭ꯔꯦ꯫ ꯈꯨꯌꯥꯊꯣꯡꯗ ꯂꯩꯕ KSAꯒꯤ ꯃꯌꯥꯏ ꯂꯣꯏꯁꯪꯗ ꯄꯥꯡꯊꯣꯛꯄ ꯄꯥꯎꯒꯤ ꯃꯤꯐꯝ ꯑꯃꯗ ꯁꯟꯖꯣꯏ ꯈꯨꯂꯥꯛꯄꯝꯅ ꯃꯈꯥ ꯇꯥꯅ ꯍꯥꯏ, ꯊꯧꯗꯣꯛ ꯑꯁꯤꯗ ꯃꯅꯤꯄꯨꯔ ꯀꯣꯂꯦꯖꯇ ꯇꯝꯕ ꯀ꯭ꯋꯥꯀꯩꯊꯦꯜ ꯂꯥꯏꯁ꯭ꯔꯝ ꯂꯩꯀꯥꯏꯗꯒꯤ ꯂꯥꯏꯁ꯭ꯔꯝ ꯔꯤꯕꯥꯅꯟꯗ ꯀꯧꯕ ꯃꯤꯑꯣꯏ ꯑꯃ ꯐꯥꯒꯠꯄ ꯉꯝꯈꯤ꯫ ꯃꯍꯥꯛꯅ ꯐꯣꯡꯗꯣꯔꯛꯄꯒꯤ ꯃꯇꯨꯡ ꯏꯟꯅ ꯂꯂꯥꯝꯕꯨꯡ ꯃꯈꯣꯡ ꯅꯥꯎꯁꯦꯛꯄꯝ ꯂꯩꯀꯥꯏꯗꯒꯤ ꯇꯣꯡꯕ꯭ꯔꯝ ꯔꯅꯕꯤꯔ ꯀꯧꯕ ꯃꯤꯑꯣꯏ ꯑꯁꯤꯁꯨ ꯐꯥꯒꯠꯄ ꯉꯝꯈꯤ꯫ ꯃꯈꯣꯏ ꯑꯅꯤꯒꯤ ꯃꯆꯤꯟꯗꯒꯤ ꯏ ꯂꯂꯣꯟꯕ ꯑꯁꯤꯗ ꯔꯤꯝꯁ ꯍꯣꯁꯄꯤꯇꯥꯜꯗ ꯑꯦꯇꯦꯟꯗꯦꯟꯠ ꯑꯣꯏꯕ ꯑꯟꯋꯥꯔ, ꯑꯦꯂꯦꯛꯁ ꯑꯦꯂꯥꯏꯁ ꯄꯨꯁꯄꯥ, ꯇꯦꯛꯅꯤꯀꯦꯜ ꯁ꯭ꯇꯥꯐ ꯑꯣꯏꯕ ꯁꯥꯟꯇ, ꯁꯦꯀ꯭ꯌꯨꯔꯤꯇꯤ ꯑꯣꯏꯕ ꯄ꯭ꯔꯤꯌꯣꯆꯥꯟꯗ, ꯏꯕꯣꯆꯧ ꯏꯉꯣꯆꯥ ꯀꯧꯕ ꯃꯤꯑꯣꯏꯁꯤꯡ ꯆꯦꯟꯅꯔꯦ ꯍꯥꯏꯕ ꯈꯪꯕ ꯉꯝꯂꯦ꯫ ꯃꯈꯣꯏ ꯑꯅꯤ ꯔꯤꯝꯁꯀꯤ ꯑꯣꯊꯣꯔꯤꯇꯤꯗ ꯁꯤꯟꯅꯗꯨꯅ ꯃꯈꯥ ꯇꯥꯅ ꯆꯦꯟꯅꯔꯤꯕ ꯃꯤꯑꯣꯏꯁꯤꯡ ꯐꯥꯒꯠꯇꯨꯅ ꯃꯇꯤꯛ ꯆꯥꯕ ꯆꯩꯔꯥꯛ ꯄꯤꯅꯕ ꯇꯛꯁꯤꯜꯂꯒꯅꯤ ꯍꯥꯏꯈꯤ꯫ ꯃꯍꯥꯛꯅ ꯍꯥꯏ, ꯀꯅꯥꯒꯨꯝꯕ ꯃꯤꯑꯣꯏ ꯑꯃꯅ ꯃꯁꯥꯒꯤ ꯑꯅꯥꯕꯒꯤꯗꯃꯛ ꯏ ꯄꯤꯕ ꯂꯥꯛꯄ ꯑꯃꯗꯤ ꯗꯣꯅꯦꯁꯟ ꯀꯦꯝꯞ ꯁꯤꯟꯕꯗꯗꯤ ꯗꯣꯛꯇꯔꯁꯤꯡꯅ ꯌꯥꯝꯅ ꯀꯨꯞꯊꯅ ꯏꯟꯚꯦꯁꯇꯤꯒꯦꯁꯟ ꯇꯧꯗꯨꯅ ꯄꯤꯍꯜꯂꯤ꯫ ꯑꯗꯨꯕꯨ ꯂꯥꯏꯁ꯭ꯔꯝ ꯔꯅꯕꯤꯔ ꯀꯧꯕ ꯃꯤꯑꯣꯏ ꯑꯁꯤꯅ ꯊꯥ 4ꯒꯤ ꯃꯅꯨꯡꯗ ꯑꯍꯨꯝꯂꯛ ꯏ ꯄꯤꯈ꯭ꯔꯦ ꯍꯥꯏꯅ ꯐꯣꯡꯗꯣꯔꯛꯂꯤ꯫ ꯇꯥꯟꯖꯥ ꯑꯁꯤꯗ ꯂꯥꯛꯂꯤꯕ ꯋꯥꯍꯪꯗꯤ ꯃꯤꯑꯣꯏ ꯑꯃꯅ ꯊꯥ 4ꯒꯤ ꯃꯅꯨꯡꯗ ꯑꯍꯨꯝꯂꯛ ꯏ ꯄꯤꯕ ꯆꯪꯂꯛꯄꯗ ꯗꯣꯛꯇꯔꯁꯤꯡꯅ ꯈꯪꯍꯧꯗꯕ꯭ꯔꯥ, ꯌꯦꯇꯨꯝ ꯃꯃꯤꯕꯨ ꯇꯥꯗ꯭ꯔꯕꯗꯤ ꯏ ꯄꯤꯕ ꯑꯗꯨꯃꯛ ꯌꯥꯍꯜꯂꯕ꯭ꯔꯥ ꯍꯥꯏꯕ ꯋꯥꯍꯪ ꯑꯃ ꯊꯣꯔꯛꯂꯤ ꯍꯥꯏꯈꯤ꯫ ꯏ ꯂꯂꯣꯟꯕꯗ ꯆꯦꯟꯅꯔꯤꯕ ꯔꯅꯕꯤꯔꯅ ꯐꯣꯡꯗꯣꯔꯛꯄꯗ, ꯍꯥꯏꯔꯤꯕ ꯔꯤꯝꯁꯀꯤ ꯁ꯭ꯇꯥꯐꯁꯤꯡ ꯑꯁꯤꯅ ꯄꯦꯁꯦꯟꯠꯒꯤ ꯀꯥꯡꯕꯨꯁꯤꯡꯗꯒꯤ ꯁꯦꯜ ꯂꯧꯗꯨꯅ ꯃꯉꯣꯟꯗ ꯁꯤꯟꯅꯔꯛꯄꯅꯤ꯫ ꯃꯈꯥ ꯇꯥꯅ ꯃꯍꯥꯛꯅ ꯑꯃꯨꯛ ꯗꯣꯅꯔ ꯈꯣꯝꯕ ꯃꯍꯥꯛꯀꯤ ꯃꯤꯑꯣꯏ ꯀꯥꯡꯕꯨꯁꯤꯡꯗ ꯄꯥꯎ ꯄꯤꯗꯨꯅ ꯗꯣꯅꯔ ꯄꯨꯍꯜꯂꯛꯇꯨꯅ ꯏ ꯄꯤꯍꯟꯕꯅꯤ꯫ ꯏ ꯌꯨꯅꯤꯠ ꯑꯃ ꯄꯤꯕꯗ ꯄꯦꯁꯦꯟ ꯄꯥꯔꯇꯤꯗꯒꯤ ꯂꯨꯄꯥ 3,500ꯗꯒꯤ 4,000 ꯐꯥꯎꯕ ꯂꯧꯏ꯫ ꯗꯣꯅꯔ ꯊꯤꯔꯛꯄꯁꯤꯡꯗꯅ ꯃꯍꯥꯛꯅ ꯂꯨꯄꯥ 2,500ꯗꯒꯤ 3,000 ꯐꯥꯎꯕ ꯄꯤꯈꯤ꯫ ꯃꯍꯥꯛꯀꯤ ꯃꯈꯥꯗ ꯗꯣꯅꯔ ꯊꯤꯕꯒꯤ ꯊꯕꯛ ꯑꯁꯤ ꯂꯤꯂꯣꯡ ꯑꯇꯥꯎꯈꯣꯡꯗꯒꯤ ꯑꯇꯥꯔ, ꯃꯣꯏꯔꯥꯡꯗꯒꯤ ꯍꯧꯖꯤꯛꯅ ꯁꯑꯣꯝꯕꯨꯡꯗ ꯂꯩꯕ ꯃꯪꯒꯤꯖꯥꯎ, ꯀ꯭ꯋꯥꯀꯩꯊꯦꯜ ꯂꯥꯏꯁ꯭ꯔꯝ ꯂꯩꯀꯥꯏꯗꯒꯤ ꯄꯔꯂꯤꯟ, ꯃꯣꯏꯔꯥꯡꯗꯒꯤ ꯂꯥꯡꯖꯤꯡ ꯑꯆꯧꯕꯗ ꯂꯩꯕ ꯃꯦꯘꯆꯟꯗ꯭ꯔ ꯀꯧꯕ ꯃꯤꯑꯣꯏꯁꯤꯡꯅ ꯊꯤꯔꯒ ꯄꯨꯔꯛꯄꯅꯤ꯫ ꯏ ꯌꯣꯟꯕꯒꯤ ꯊꯕꯛ ꯑꯁꯤ ꯆꯍꯤ 20 ꯍꯦꯟꯅ ꯆꯠꯊꯔꯛꯂꯦ꯫ ꯃꯃꯥꯡꯗꯁꯨ ꯃꯍꯩꯔꯣꯏ ꯂꯨꯞ ꯗꯦꯁꯥꯝꯅ ꯐꯥꯈꯤꯕ ꯂꯩꯈ꯭ꯔꯦ꯫ ꯆꯍꯤ ꯑꯃꯔꯣꯝ ꯏ ꯌꯣꯟꯕꯒꯤ ꯊꯕꯛ ꯑꯁꯤ ꯂꯦꯞꯂꯨꯔꯕ ꯃꯇꯨꯡ ꯃꯈꯥ ꯇꯥꯅ ꯊꯕꯛ ꯑꯁꯤ ꯆꯠꯊꯔꯛꯄꯅꯤ ꯍꯥꯏꯈꯤ꯫ ꯂꯥꯏꯁ꯭ꯔꯝ ꯔꯤꯕꯥꯅꯟꯗꯅ ꯐꯣꯡꯗꯣꯛꯈꯤꯕꯗ ꯃꯍꯥꯛ ꯗꯣꯅꯔ ꯑꯣꯏꯅ ꯆꯪꯂꯛꯈꯤꯕꯅꯤ꯫ ꯍꯧꯈꯤꯕ ꯐꯦꯕ꯭ꯔꯨꯋꯥꯔꯤꯗꯒꯤ ꯀ꯭ꯋꯥꯀꯩꯊꯦꯜ ꯂꯥꯏꯁ꯭ꯔꯝ ꯂꯩꯀꯥꯏꯗꯒꯤ ꯄꯔꯂꯤꯟꯒꯤ ꯈꯨꯠꯊꯥꯡꯗ ꯑꯇꯣꯞꯄ ꯗꯣꯅꯔ ꯊꯤꯗꯨꯅ ꯁꯦꯜ ꯇꯥꯟꯕꯒꯤ ꯊꯕꯛ ꯑꯁꯤ ꯆꯠꯊꯔꯛꯈꯤꯕꯅꯤ꯫ ꯏ ꯌꯨꯅꯤꯠ ꯑꯃ ꯄꯤꯍꯟꯕ ꯃꯇꯝꯗ ꯂꯨꯄꯥ 1,500ꯗꯒꯤ 2,000 ꯐꯥꯎꯕ ꯐꯪꯏ ꯍꯥꯏꯈꯤ꯫ ꯏꯟꯗꯤꯌꯥꯅ ꯕꯪꯒ꯭ꯂꯥꯗꯦꯁꯀꯤ ꯄꯣꯠꯂꯝꯁꯤꯡ ꯅꯣꯔꯠ ꯏꯁ ꯂꯥꯟꯁꯤꯜꯂꯛꯄꯗꯒꯤ ꯑꯊꯤꯡꯕ ꯊꯝꯈ꯭ꯔꯦ꯫ ꯏꯟꯗꯤꯌꯥꯅ ꯉꯁꯤ ꯂꯧꯈꯤꯕ ꯋꯥꯔꯦꯞ ꯑꯃꯒꯤ ꯃꯇꯨꯡ ꯏꯟꯅ ꯕꯪꯒ꯭ꯂꯥꯗꯦꯁꯇꯒꯤ ꯂꯥꯛꯄ ꯔꯦꯗꯤꯃꯦꯗ ꯐꯤꯔꯣꯜꯒꯤ ꯄꯣꯠꯂꯝꯁꯤꯡ ꯅꯣꯔꯠ ꯏꯁꯀꯤ ꯃꯥꯏꯀꯩꯔꯣꯝꯗ ꯐꯥꯎꯖꯤꯜꯂꯛꯄ ꯑꯊꯤꯡꯕ ꯊꯝꯈ꯭ꯔꯦ꯫ ꯄꯣꯠꯂꯝꯁꯤꯡ ꯑꯗꯨ ꯀꯣꯜꯀꯇꯥ ꯑꯃꯗꯤ ꯅꯥꯕꯥ ꯁꯦꯕꯥ ꯍꯤꯗꯥꯡꯐꯝꯁꯤꯡꯗꯇ ꯈꯛꯇꯃꯛ ꯆꯪꯍꯜꯂꯒꯅꯤ ꯍꯥꯏꯈ꯭ꯔꯦ꯫ ꯇ꯭ꯔꯦꯗꯀꯤ ꯃꯇꯥꯡꯗ ꯎꯡꯈꯠꯅꯕꯒꯤ ꯆꯥꯡ ꯍꯦꯟꯒꯠꯂꯛꯂꯤꯕ ꯃꯔꯛ ꯑꯁꯤꯗ ꯏꯟꯗꯤꯌꯥꯅ ꯑꯊꯤꯡꯕ ꯊꯝꯂꯛꯄꯅꯤ꯫ ꯅꯣꯔꯠ ꯏꯁꯀꯤ ꯃꯥꯏꯀꯩꯗ ꯂꯩꯔꯤꯕ ꯇ꯭ꯔꯥꯟꯖꯤꯠ ꯄꯣꯁꯠꯁꯤꯡꯗ ꯄꯨꯁꯤꯜꯂꯝꯕ ꯄꯣꯠꯂꯝꯁꯤꯡ ꯑꯗꯨ ꯊꯤꯡꯂꯛꯄꯅ ꯃꯔꯝ ꯑꯣꯏꯗꯨꯅ ꯕꯪꯒ꯭ꯂꯥꯗꯦꯁꯀꯤ ꯇ꯭ꯔꯦꯗꯀꯤ ꯑꯣꯏꯕ ꯊꯕꯛ ꯊꯧꯔꯝꯁꯤꯡꯗ ꯆꯥꯎꯅ ꯑꯄꯟꯕ ꯄꯤꯔꯛꯂꯤ꯫ ꯃꯔꯨꯑꯣꯏꯅ ꯃꯦꯘꯥꯂꯌꯥ, ꯑꯁꯥꯝ, ꯇ꯭ꯔꯤꯄꯨꯔꯥ ꯑꯃꯁꯨꯡ ꯃꯤꯖꯣꯔꯥꯝꯗ ꯂꯩꯔꯤꯕ ꯂꯦꯟ ꯀꯁꯇꯝ ꯁ꯭ꯇꯦꯁꯟ ꯑꯃꯁꯨꯡ ꯆꯦꯛ ꯄꯣꯁꯠꯁꯤꯡ ꯂꯥꯜꯂꯒ ꯕꯪꯒ꯭ꯂꯥꯗꯦꯁꯇꯒꯤ readymade garment, plastic furniture, carbonated drinks, processed food item, fruit flavoured drinks, cotton ꯑꯃꯗꯤ ꯀꯇꯟ ꯌꯥꯔꯟꯒꯤ ꯋꯦꯁꯁꯤꯡ ꯑꯗꯨ ꯊꯤꯡꯂꯛꯄꯅꯤ꯫ ꯑꯊꯤꯡꯕꯁꯤ ꯏꯟꯗꯤꯌꯥꯅ ꯕꯪꯒ꯭ꯂꯥꯗꯦꯁꯀꯤ ꯃꯥꯏꯀꯩꯗꯒꯤ ꯑꯇꯣꯞꯄ ꯂꯩꯕꯥꯛꯇ ꯆꯠꯈꯤꯗꯕ ꯀꯥꯔꯒꯣꯁꯤꯡ ꯆꯌꯣꯜ 5ꯒꯤ ꯃꯅꯨꯡꯗ ꯑꯊꯤꯡꯕ ꯊꯝꯂꯛꯀꯗꯧꯔꯤꯕ ꯑꯁꯤꯒꯤ ꯃꯅꯨꯡ ꯆꯜꯂꯤ ꯍꯥꯏꯔꯤ꯫ ꯃꯦꯟꯂꯦꯟ ꯏꯟꯗꯤꯌꯥꯗꯒꯤ ꯅꯣꯔꯠ ꯏꯁꯇ ꯄꯣꯠ ꯆꯩꯁꯤꯡ ꯄꯨꯔꯛꯄꯗ ꯕꯪꯒ꯭ꯂꯥꯗꯦꯁ ꯐꯥꯎꯕꯒꯤ ꯃꯍꯨꯠꯇ ꯕꯦ ꯑꯣꯐ ꯕꯦꯡꯒꯥꯜ ꯐꯥꯎꯗꯨꯅ ꯑꯋꯥꯡ ꯅꯣꯡꯄꯣꯛ ꯁ꯭ꯇꯦꯠꯁꯤꯡꯒ ꯁꯝꯅꯍꯟꯅꯕ ꯂꯝꯕꯤ ꯁꯦꯝꯒꯗꯧꯔꯦ꯫ NH 6ꯀꯤ ꯃꯅꯨꯡ ꯆꯟꯅ ꯁꯤꯂꯣꯡ ꯃꯅꯥꯛꯀꯤ ꯃꯣꯂꯤꯡ ꯈꯨꯜꯗꯒꯤ ꯁꯤꯜꯆꯔꯒ ꯅꯛꯅꯕ ꯄꯟꯆꯒ꯭ꯔꯥꯝ ꯍꯥꯏꯔꯤꯕ ꯈꯨꯡꯒꯪ ꯑꯁꯤ ꯐꯥꯎꯕ ꯌꯧꯒꯗꯕ ꯀꯤꯂꯣꯃꯤꯇꯔ 166.8 ꯁꯥꯡꯕ ꯂꯦꯟ ꯃꯔꯤꯒꯤ ꯍꯥꯏꯋꯦ ꯑꯁꯤ ꯑꯋꯥꯡ ꯅꯣꯡꯄꯣꯛ ꯂꯝꯗꯝꯒꯤ ꯏꯍꯥꯟ ꯍꯥꯟꯕ ꯍꯥꯏ ꯁ꯭ꯄꯤꯗ ꯀꯣꯔꯤꯗꯣꯔ ꯄ꯭ꯔꯣꯖꯦꯛꯅꯤ꯫ ꯄ꯭ꯔꯣꯖꯦꯛ ꯑꯁꯤꯅ ꯁꯤꯂꯤꯒꯨꯔꯤꯒꯤ ꯆꯤꯀꯟ ꯅꯦꯛ ꯑꯁꯤ ꯀꯛꯊꯠꯇꯨꯅ ꯑꯋꯥꯡ ꯅꯣꯡꯄꯣꯛ ꯂꯝꯗꯝ ꯑꯁꯤꯕꯨ ꯆꯥꯏꯅꯥꯅ ꯂꯧꯁꯤꯟꯈꯤꯒꯗ꯭ꯔꯥ ꯍꯥꯏꯅ ꯃꯤꯄꯥꯏꯔꯝꯕ ꯑꯗꯨ ꯑꯔꯦꯝꯕ ꯇꯥꯍꯟꯒꯗꯧꯔꯤ꯫ ꯃꯦꯘꯥꯂꯌꯥꯒꯤ ꯁꯤꯂꯣꯡꯗꯒꯤ ꯑꯁꯥꯝꯒꯤ ꯁꯤꯜꯆꯔ ꯐꯥꯎꯕ ꯁꯦꯝꯒꯗꯧꯔꯤꯕ ꯍꯥꯏꯋꯦ ꯑꯁꯤꯅ ꯃ꯭ꯌꯥꯟꯃꯥꯔꯗ ꯄꯥꯏꯈꯠꯂꯤꯕ ꯌꯥꯝꯅ ꯃꯔꯨꯑꯣꯏꯕ ꯃꯜꯇꯤ ꯃꯣꯗꯦꯜ ꯇ꯭ꯔꯥꯟꯁꯄꯣꯔꯠ ꯄ꯭ꯔꯣꯖꯦꯛ ꯑꯃꯒꯤ ꯃꯁꯥ ꯃꯔꯦꯡ ꯑꯃ ꯑꯣꯏꯅ ꯑꯋꯥꯡ ꯅꯣꯡꯄꯣꯛ ꯂꯝꯗꯝꯗ ꯂꯩꯔꯤꯕ ꯁ꯭ꯇꯦꯠꯁꯤꯡ ꯑꯃꯁꯨꯡ ꯀꯣꯜꯀꯇꯥ ꯑꯅꯤꯒꯤ ꯃꯔꯛꯇ ꯁꯃꯨꯗ꯭ꯔ ꯐꯥꯎꯗꯨꯅ ꯁꯝꯅꯍꯟꯒꯗꯕ ꯑꯅꯧꯕ ꯂꯝꯕꯦꯜ ꯑꯃ ꯑꯣꯏꯔꯒꯅꯤ ꯍꯥꯏꯅ National Highways and Infrastructure Development Corporation Limited, NHIDCLꯒꯤ senior official ꯑꯃꯅ ꯄ꯭ꯔꯤꯟꯠ ꯃꯤꯗꯤꯌꯥꯗ ꯐꯣꯡꯗꯣꯔꯛꯂꯤ꯫ ꯑꯣꯐꯤꯁꯤꯌꯦꯜ ꯑꯁꯤꯅ ꯄ꯭ꯔꯣꯖꯦꯛ ꯑꯁꯤ ꯕꯪꯒ꯭ꯂꯥꯗꯦꯁꯀꯤ ꯏꯟꯇꯔꯤꯝ ꯒꯚꯔꯟꯃꯦꯟꯠꯇ ꯆꯤꯐ ꯑꯦꯗꯚꯥꯏꯖꯔ ꯑꯣꯏꯔꯤꯕ ꯃꯣꯍꯝꯃꯗ ꯌꯨꯅꯨꯁꯅ ꯍꯧꯈꯤꯕ ꯃꯥꯔꯆ ꯊꯥꯗ ꯕꯩꯖꯤꯡꯗ ꯆꯠꯇꯨꯅ ꯆꯥꯏꯅꯥꯒꯤ ꯃꯇꯦꯡ ꯂꯧꯅꯕ ꯍꯣꯠꯅꯕꯗ ꯑꯋꯥꯡ ꯅꯣꯡꯄꯣꯛ ꯏꯟꯗꯤꯌꯥ ꯑꯁꯤꯗꯤ ꯀꯪꯐꯥꯜꯅ ꯏꯀꯣꯏ ꯀꯣꯏꯁꯤꯟꯕ ꯂꯝꯗꯝꯅꯤ ꯑꯃꯁꯨꯡ ꯙꯥꯀꯥꯅ ꯍꯥꯏꯔꯤꯕ ꯂꯝꯗꯝꯁꯤꯡ ꯑꯁꯤꯒ ꯅꯛꯅꯕ ꯑꯣꯁꯤꯟꯒꯤ ꯑꯃꯠꯇ ꯉꯥꯏꯔꯕ ꯃꯄꯨꯅꯤ ꯍꯥꯏꯅ ꯐꯣꯡꯗꯣꯛꯈꯤꯕ ꯋꯥꯔꯣꯜ ꯑꯃꯒꯤ ꯄꯥꯎꯈꯨꯝ ꯑꯣꯏꯅ ꯄꯥꯏꯈꯠꯀꯗꯕꯅꯤ ꯍꯥꯏꯔꯤ꯫ ꯄꯥꯀꯤꯁꯇꯥꯟꯒꯤ ꯁ꯭ꯄꯥꯏ ꯑꯣꯏꯔꯝꯕꯒꯤ ꯐꯥꯔꯦ꯫ ꯂꯝ ꯀꯣꯏꯕꯒꯤ ꯚꯤꯗꯤꯑꯣ ꯌꯨꯇ꯭ꯌꯨꯕꯇ ꯊꯥꯒꯠꯄ ꯍꯔꯤꯌꯥꯅꯥꯒꯤ ꯌꯨꯇ꯭ꯌꯨꯕꯔ ꯑꯃꯗꯤ ꯏꯟꯁꯇꯥꯒ꯭ꯔꯥꯝꯒꯤ ꯏꯟꯐ꯭ꯂꯨꯑꯦꯟꯁꯔ ꯑꯣꯏꯔꯤꯕꯤ ꯖ꯭ꯌꯣꯇꯤ ꯃꯜꯍꯣꯇ꯭ꯔꯥ ꯀꯧꯕꯤ ꯅꯨꯄꯤ ꯑꯃꯕꯨ ꯄꯥꯀꯤꯁꯇꯥꯟꯒꯤ ꯁ꯭ꯄꯥꯏ ꯑꯣꯏꯔꯝꯃꯤ ꯍꯥꯏꯕꯒꯤ ꯃꯔꯥꯜꯗ ꯑꯣꯊꯣꯔꯤꯇꯤꯁꯤꯡꯅ ꯐꯥꯒꯠꯈ꯭ꯔꯦ ꯍꯥꯏꯔꯤ꯫ ꯑꯣꯊꯣꯔꯤꯇꯤꯁꯤꯡꯅ ꯐꯣꯡꯗꯣꯛꯈꯤꯕꯗ, ꯖ꯭ꯌꯣꯇꯤ ꯃꯜꯍꯣꯇ꯭ꯔꯥ ꯑꯃꯗꯤ ꯑꯇꯣꯞꯄ ꯃꯤꯑꯣꯏ ꯇꯔꯨꯛꯅ ꯄꯥꯀꯤꯁꯇꯥꯅꯤ ꯑꯦꯖꯦꯟꯠꯁꯤꯡꯗ ꯏꯟꯗꯤꯌꯥꯒꯤ ꯁꯦꯟꯁꯤꯇꯤꯚ ꯑꯣꯏꯕ ꯏꯟꯐꯣꯔꯃꯦꯁꯟ ꯄꯤꯊꯣꯛꯂꯝꯃꯤ꯫ ꯃꯁꯤꯗ ꯅꯠꯇꯅ, ꯖ꯭ꯌꯣꯇꯤ ꯃꯜꯍꯣꯇ꯭ꯔꯥꯅ ꯄꯥꯀꯤꯁꯇꯥꯟꯒꯤ ꯂꯥꯍꯣꯔꯅꯆꯤꯡꯕ ꯇꯣꯉꯥꯟ ꯇꯣꯉꯥꯟꯕ ꯃꯐꯝꯗ ꯆꯠꯇꯨꯅ ꯍꯥꯏꯔꯤꯕ ꯃꯐꯝꯁꯤꯡ ꯑꯗꯨ ꯄꯣꯖꯤꯇꯤꯚ ꯑꯣꯏꯅ ꯎꯠꯄꯗ ꯅꯠꯇꯅ, ꯃꯍꯥꯛꯄꯨ ꯐꯣꯔꯦꯟ ꯑꯦꯖꯦꯟꯠꯁꯤꯡꯅ ꯄ꯭ꯔꯣꯄꯥꯒꯦꯟꯗꯥ ꯁꯟꯗꯣꯛꯄꯗ ꯁꯤꯖꯤꯟꯅꯩ ꯍꯥꯏꯔꯤ꯫ ꯕꯔꯄꯦꯇꯥꯗ ꯑꯣꯛ ꯑꯣꯛꯁꯥ ꯌꯣꯟꯕ ꯊꯤꯡꯂꯦ꯫ ꯑꯐ꯭ꯔꯤꯀꯥꯟ ꯁ꯭ꯋꯥꯏꯟ ꯐꯤꯚꯔ, ASF ꯁꯟꯗꯣꯔꯛꯈꯤꯕꯒꯤ ꯃꯇꯨꯡ ꯑꯣꯊꯣꯔꯤꯇꯤꯅ ꯑꯁꯥꯝꯒꯤ ꯕꯥꯔꯄꯦꯇꯥ ꯗꯤꯁꯇ꯭ꯔꯤꯛꯇ ꯑꯣꯛ ꯑꯃꯁꯨꯡ ꯑꯣꯛꯁꯥ ꯌꯣꯟꯕ ꯑꯃꯁꯨꯡ ꯄꯨꯊꯣꯛ ꯄꯨꯁꯤꯟ ꯇꯧꯕ ꯊꯤꯡꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯂꯥꯏꯅꯥ ꯑꯁꯤ ꯕꯥꯔꯄꯦꯇꯥ ꯗꯤꯁꯇ꯭ꯔꯤꯛꯀꯤ ꯁꯔꯨꯈꯦꯇ꯭ꯔꯤ ꯗꯦꯕꯂꯞꯃꯦꯟꯠ ꯕ꯭ꯂꯣꯛꯀꯤ ꯃꯅꯨꯡ ꯆꯟꯅ ꯂꯩꯕ ꯒꯥꯔꯤꯌꯥ ꯈꯨꯡꯒꯪꯗ ꯁꯟꯗꯣꯔꯛꯄ ꯊꯦꯡꯅꯈꯤꯕꯅꯤ ꯍꯥꯏꯅ ꯃꯈꯣꯏꯅ ꯐꯣꯡꯗꯣꯛꯂꯤ꯫ ꯑꯣꯐꯤꯁꯤꯌꯦꯜꯁꯤꯡꯗꯨꯅ ꯍꯥꯏꯈꯤ, ꯂꯥꯏꯅꯥ ꯑꯁꯤ ꯃꯈꯥ ꯇꯥꯅ ꯁꯟꯗꯣꯔꯛꯄ ꯊꯤꯡꯅꯕꯒꯤꯗꯃꯛ ꯕꯥꯔꯄꯦꯇꯥꯒꯤ ꯗꯤꯁꯇ꯭ꯔꯤꯛ ꯃꯦꯖꯤꯁꯇ꯭ꯔꯦꯠ ꯗꯤꯒꯟꯇꯥ ꯕꯤꯁ꯭ꯌꯥꯅ ꯊꯣꯛꯄ ꯅꯣꯇꯤꯐꯤꯀꯦꯁꯟ ꯁꯦꯛꯁꯟ 1 ꯗꯤꯁꯇ꯭ꯔꯤꯛꯁꯤꯗ ꯑꯁꯥꯝ ꯑꯦꯄꯤꯗꯦꯃꯤꯛ ꯗꯤꯖꯤꯖ ꯑꯦꯛ 2023ꯒꯤ ꯃꯈꯥꯗ ꯑꯣꯛ ꯃꯄꯤ ꯃꯆꯥ, ꯑꯣꯛꯁꯥ ꯑꯃꯁꯨꯡ ꯃꯔꯤ ꯂꯩꯅꯕ ꯄꯣꯠꯊꯣꯛꯁꯤꯡ ꯌꯣꯟꯕ ꯊꯤꯡꯂꯦ ꯍꯥꯏꯔꯤ꯫ ꯅꯦꯁꯅꯦꯜ ꯍꯥꯏꯋꯦ ꯅꯠꯇꯅ ꯗꯤꯁꯇ꯭ꯔꯤꯛꯁꯤꯒꯤ ꯃꯅꯨꯡ ꯑꯃꯁꯨꯡ ꯗꯤꯁꯇ꯭ꯔꯤꯛꯁꯤꯒꯤ ꯋꯥꯡꯃ ꯑꯅꯤꯃꯛꯇ ꯑꯣꯛ ꯄꯨꯊꯣꯛ ꯄꯨꯁꯤꯟ ꯇꯧꯕꯗꯁꯨ ꯑꯊꯤꯡꯕ ꯊꯝꯂꯦ ꯍꯥꯏꯅ ꯃꯈꯣꯏꯅ ꯐꯣꯡꯗꯣꯔꯛꯂꯤ꯫ ꯃꯤꯁ ꯁꯤꯔꯣꯏ ꯂꯤꯂꯤꯗ ꯀꯟꯇꯦꯁꯇꯦꯟꯠ 22ꯅ ꯁꯔꯨꯛ ꯌꯥꯒꯅꯤ꯫ ꯆꯍꯤ ꯑꯁꯤꯒꯤ ꯁꯤꯔꯣꯏ ꯂꯤꯂꯤ ꯐꯦꯁꯇꯤꯚꯦꯜꯒꯤ ꯃꯅꯨꯡ ꯆꯟꯅ ꯄꯥꯡꯊꯣꯛꯀꯗꯧꯔꯤꯕ ꯃꯤꯁ ꯁꯤꯔꯣꯏ ꯂꯤꯂꯤꯗ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯥꯛꯄ ꯀꯟꯇꯦꯁꯇꯦꯟꯠ 22ꯅ ꯁꯔꯨꯛ ꯌꯥꯒꯅꯤ ꯍꯥꯏꯅ ꯃꯤꯁ ꯁꯤꯔꯣꯏ ꯂꯤꯂꯤꯒꯤ ꯏꯚꯦꯟꯠ ꯗꯥꯏꯔꯦꯛꯇꯔ ꯕꯥꯐꯥ ꯒꯁꯨꯏꯅ ꯐꯣꯡꯗꯣꯛꯈ꯭ꯔꯦ꯫ ꯎꯈ꯭ꯔꯨꯜꯗ ꯂꯩꯕ ꯐꯣꯔꯦꯁꯠ ꯒꯦꯁ ꯍꯥꯎꯁꯀꯤ ꯗꯟꯀꯥꯟ ꯄꯥꯔꯛꯇ ꯄꯥꯎꯃꯤꯁꯤꯡꯒ ꯎꯅꯕꯗ ꯃꯍꯥꯛꯅ ꯍꯥꯏ, ꯆꯍꯤ ꯑꯁꯤꯒꯤ ꯃꯤꯁ ꯁꯤꯔꯣꯏ ꯂꯤꯂꯤꯒꯤꯗꯃꯛ ꯅꯨꯄꯤ 40 ꯂꯥꯛꯈꯤ ꯑꯃꯗꯤ ꯒ꯭ꯔꯥꯟ ꯐꯤꯅꯥꯂꯦꯒꯤꯗꯃꯛ ꯑꯣꯗꯤꯁꯟ ꯇꯧꯗꯨꯅ ꯀꯟꯇꯦꯁꯇꯦꯟꯠ 22 ꯈꯟꯒꯠꯂꯦ꯫ ꯃꯈꯣꯏꯅ ꯊꯥ ꯑꯁꯤꯒꯤ 23ꯗ ꯁꯤꯔꯣꯏꯗ ꯄꯥꯡꯊꯣꯛꯀꯗꯧꯔꯤꯕ ꯃꯤꯁ ꯁꯤꯔꯣꯏ ꯂꯤꯂꯤ 2025ꯇ ꯑꯊꯣꯏ ꯑꯍꯦꯟ ꯇꯥꯟꯅꯕꯗ ꯁꯔꯨꯛ ꯌꯥꯒꯅꯤ꯫ ꯃꯤꯁ ꯁꯤꯔꯣꯏ ꯂꯤꯂꯤꯒꯤ ꯑꯣꯏꯅ ꯀ꯭ꯔꯥꯎꯟ ꯋꯤꯅꯔ, ꯐꯥꯔꯁ ꯑꯃꯗꯤ ꯁꯦꯀꯦꯟ ꯔꯅꯔꯁ ꯑꯞ ꯑꯃꯗꯤ ꯁꯕ ꯇꯥꯏꯇꯜ ꯇꯔꯦꯠ ꯂꯩꯒꯅꯤ ꯍꯥꯏꯕ ꯋꯥꯐꯝ ꯊꯝꯂꯗꯨꯅ, ꯂꯩꯔꯤꯕ ꯁꯕ ꯇꯥꯏꯇꯜꯁꯤꯡ ꯑꯗꯨꯗꯤ ꯃꯤꯁ ꯍ꯭ꯌꯨꯃꯤꯂꯤꯇꯤ, ꯃꯤꯁ ꯐꯩꯊꯩ ꯑꯦꯟ ꯄꯥꯡꯊꯩ, ꯃꯤꯁ ꯒ꯭ꯔꯦꯁꯐꯨꯜ ꯋꯥꯛ, ꯃꯤꯁ perfect body, miss talent, miss beautiful smile ꯑꯃꯗꯤ ꯃꯤꯁ ꯄꯣꯄꯨꯂꯥꯔꯤꯇꯤꯅꯤ ꯍꯥꯏꯈꯤ꯫ ꯀ꯭ꯔꯥꯎꯟ ꯋꯤꯅꯔꯗ ꯂꯨꯄꯥ ꯂꯥꯈ 3 ꯊꯝꯒꯅꯤ ꯑꯃꯗꯤ ꯃꯍꯥꯛꯀꯤ ꯑꯦꯀꯥꯎꯟꯇ ꯂꯨꯄꯥ ꯂꯥꯈ 1 ꯍꯥꯞꯂꯒ ꯑꯇꯩꯅ ꯃꯈꯥ ꯇꯥꯕ ꯏꯚꯦꯟꯠꯁꯤꯡꯗ ꯁꯔꯨꯛ ꯌꯥꯅꯕ ꯔꯤꯖꯥꯔꯚ ꯑꯣꯏꯅ ꯈꯥꯛꯇꯨꯅ ꯊꯝꯒꯅꯤ ꯍꯥꯏꯕ ꯋꯥꯐꯝ ꯊꯝꯂꯗꯨꯅ, ꯐꯥꯔꯁ ꯔꯅꯔꯁ ꯑꯞꯇ ꯂꯨꯄꯥ ꯂꯥꯈ 1, ꯁꯦꯀꯦꯟ ꯔꯅꯔꯁ ꯑꯞꯇ ꯂꯨꯄꯥ 75,000 ꯑꯃꯗꯤ ꯁꯕ ꯇꯥꯏꯇꯜꯁꯤꯡꯗ ꯂꯨꯄꯥ 20,000 20,000 ꯑꯣꯏꯒꯅꯤ ꯍꯥꯏꯔꯤ꯫ ꯀꯟꯇꯦꯁꯇꯦꯟꯠꯁꯤꯡꯒꯤ makeup, hearing, style, emergency medicine care ꯌꯥꯎꯅ ꯏꯝꯐꯥꯜ ꯎꯈ꯭ꯔꯨꯜ ꯁꯤꯔꯣꯏꯒꯤ ꯆꯠꯊꯣꯛ ꯆꯠꯁꯤꯟ ꯁꯤꯜꯂꯤꯕꯁꯤꯡꯅ ꯄꯨꯊꯣꯛꯄꯅꯤ ꯍꯥꯏꯕ ꯋꯥꯐꯝ ꯊꯝꯈꯤ꯫ ꯃꯤꯁ ꯁꯤꯔꯣꯏ ꯂꯤꯂꯤ ꯑꯁꯤ ꯅꯨꯄꯤꯁꯤꯡꯕꯨ ꯑꯋꯥꯡꯕ ꯊꯥꯛꯇ ꯄꯨꯈꯠꯅꯕ ꯑꯃꯗꯤ ꯂꯝꯗꯝ ꯑꯁꯤꯒꯤ ꯂꯩꯔꯤꯕ ꯅꯥꯠ ꯑꯃꯗꯤ ꯆꯠꯅꯕꯤꯁꯤꯡꯅ ꯌꯣꯛꯈꯠꯇꯨꯅ ꯊꯝꯅꯕ ꯄꯥꯟꯗꯝꯗ ꯄꯥꯡꯊꯣꯛꯄꯅꯤ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯐꯝ ꯃꯨꯟꯅꯕ ꯄꯥꯝꯗꯕꯗꯒꯤ CM ꯐꯝ ꯊꯥꯗꯣꯛꯄꯅꯤ ꯍꯥꯏꯅ ꯑꯦꯟ ꯕꯤꯔꯦꯟꯅ ꯐꯣꯡꯗꯣꯛꯈ꯭ꯔꯦ꯫ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯔꯥꯡ ꯃꯍꯥꯛꯀꯤ ꯑꯣꯐꯤꯁꯤꯌꯦꯜ ꯐꯦꯁꯕꯨꯛ ꯄꯦꯖꯇ ꯃꯅꯤꯄꯨꯔ ꯏꯔꯥꯡꯒꯤ ꯃꯇꯥꯡꯗ ꯄꯥꯎꯖꯥꯈꯨ ꯒꯨꯏꯇꯦꯅ ꯐꯣꯡꯗꯣꯛꯈꯤꯕ ꯋꯥꯐꯝ ꯑꯃꯗꯤ ꯆꯤꯐ ꯑꯣꯐ ꯑꯥꯔꯃꯤ ꯁ꯭ꯇꯥꯐ ꯎꯄꯦꯟꯗ꯭ꯔ ꯗ꯭ꯋꯤꯕꯦꯗꯤꯅ ꯉꯥꯡꯅꯔꯤꯕ ꯋꯥꯐꯝꯁꯤꯡ ꯇꯣꯉꯥꯟꯅꯤ ꯍꯥꯏꯕꯒ ꯂꯣꯏꯅꯅ ꯃꯅꯤꯄꯨꯔ ꯏꯔꯥꯡ ꯍꯧꯔꯛꯄꯒꯤ ꯑꯁꯦꯡꯕ ꯋꯥꯐꯝ ꯈꯔ ꯊꯝꯈꯤꯕꯒꯤ ꯐꯥꯏꯜ ꯚꯤꯗꯤꯑꯣ ꯑꯃ ꯊꯥꯗꯣꯔꯛꯄꯒ ꯂꯣꯏꯅꯅ ꯑꯆꯨꯝꯕꯕꯨ ꯐꯤꯅ ꯀꯨꯞꯇꯨꯅ ꯊꯝꯕ ꯌꯥꯔꯣꯏ, ꯉꯁꯤꯗꯤ ꯀꯅꯥꯅ ꯆꯨꯝꯃꯤ ꯀꯅꯥꯅ ꯂꯥꯜꯂꯤ ꯍꯥꯏꯕ ꯃꯥꯂꯦꯝꯒꯤ ꯃꯤꯌꯥꯝꯅ ꯃꯌꯦꯛ ꯁꯦꯡꯅ ꯈꯪꯂꯦ ꯍꯥꯏꯅ ꯐꯣꯡꯗꯣꯔꯛꯈꯤ꯫ ꯇꯧꯔꯛꯈ꯭ꯔꯦ꯫ ꯄꯣꯁꯠ ꯑꯗꯨꯒꯤ ꯃꯇꯥꯡꯗ ꯄꯤꯔꯛꯄ ꯀꯃꯦꯟꯠ ꯑꯃꯒꯤ ꯄꯥꯎꯈꯨꯝꯗ ꯑꯦꯟ ꯕꯤꯔꯦꯟꯅ ꯃꯍꯥꯛꯅ CM ꯐꯝ ꯊꯥꯗꯣꯛꯈꯤꯕ ꯑꯗꯨ ꯐꯝ ꯃꯨꯟꯅꯕ ꯄꯥꯝꯗꯕꯒꯤꯅꯤ ꯍꯥꯏꯅ ꯄꯥꯎꯈꯨꯝ ꯄꯤꯈ꯭ꯔꯦ꯫ KSO ꯗꯤꯜꯂꯤꯒꯤ ꯄ꯭ꯔꯁꯤꯗꯦꯟꯠ ꯄꯥꯎꯖꯥꯈꯨ ꯒꯨꯏꯇꯦꯅ ꯏꯔꯥꯡ ꯑꯁꯤ ꯃꯩꯇꯩꯁꯤꯡꯅ ꯑꯦꯡꯂꯣ ꯀꯨꯀꯤ ꯋꯥꯔ ꯃꯦꯃꯣꯔꯤꯌꯦꯜ ꯒꯦꯠ ꯃꯩ ꯊꯥꯔꯨꯕꯗꯒꯤ ꯊꯣꯔꯛꯄꯅꯤ ꯍꯥꯏꯅ ꯃꯔꯥꯜ ꯁꯤꯕꯒꯤ ꯐꯥꯏꯜ ꯚꯤꯗꯤꯑꯣ ꯑꯃꯗꯤ ꯒꯨꯏꯇꯦꯒꯤ ꯋꯥꯐꯝ ꯑꯗꯨ ꯇꯣꯉꯥꯟꯅꯤ ꯍꯥꯏꯅ ꯆꯤꯐ ꯑꯣꯐ ꯑꯥꯔꯃꯤ ꯁ꯭ꯇꯥꯐ ꯎꯄꯦꯟꯗ꯭ꯔ ꯗ꯭ꯋꯤꯕꯦꯗꯤꯅ ꯐꯣꯡꯗꯣꯛꯄꯒꯤ ꯐꯥꯏꯜ ꯚꯤꯗꯤꯑꯣ ꯑꯃꯒ ꯂꯣꯏꯅꯅ ꯊꯥꯒꯠꯂꯛꯄ ꯄꯣꯁꯠ ꯑꯃꯒꯤ ꯀꯃꯦꯟꯠꯇ ꯃꯍꯥꯛꯀꯤ ꯋꯥꯐꯝ ꯑꯗꯨ ꯊꯝꯂꯛꯈꯤꯕꯅꯤ꯫ ꯑꯅꯧꯕ ꯃꯅꯤꯄꯨꯔ ꯑꯃ ꯁꯦꯝꯅꯕ ꯍꯣꯠꯅꯕꯗ ꯃꯤꯌꯥꯝꯒꯤ ꯋꯥꯈꯜꯂꯣꯟ ꯍꯣꯡꯍꯟꯕ ꯆꯪꯏ ꯍꯥꯏꯅ MP ꯕꯤꯃꯣꯜꯅ ꯐꯣꯡꯗꯣꯛꯈ꯭ꯔꯦ꯫ ꯂꯣꯏꯅꯅ ꯁꯨ ꯀꯔꯤ ꯐꯤꯕꯝꯗ ꯂꯩꯔꯤ ꯈꯪꯗꯣꯛꯄ ꯆꯪꯏ ꯍꯥꯏꯅꯁꯨ ꯃꯍꯥꯛꯅ ꯐꯣꯡꯗꯣꯛꯈꯤ꯫ ꯃꯤꯌꯥꯝꯕꯨ ꯉꯥꯛ ꯁꯦꯟꯗꯨꯅ ꯃꯤꯌꯥꯝꯒꯤꯗꯃꯛ ꯄꯥꯏꯈꯠꯂꯤꯕ ꯊꯕꯛ ꯊꯧꯔꯝꯁꯤꯡ ꯆꯦꯗ ꯇꯥꯕ ꯈꯛ ꯅꯠꯇꯅ ꯃꯤꯌꯥꯝꯒꯤ ꯃꯈꯨꯠꯇ ꯌꯧꯍꯟꯕ ꯍꯥꯏꯕꯁꯤ ꯂꯩꯉꯥꯛ ꯑꯃꯒꯤ ꯃꯊꯧꯅꯤ꯫ ꯑꯗꯨꯃꯛꯄꯨ ꯃꯅꯤꯄꯨꯔꯗ ꯍꯧꯖꯤꯛ ꯐ꯭ꯔꯤ ꯃꯨꯚꯃꯦꯟꯠ ꯂꯩꯍꯟꯗꯕ ꯈꯛ ꯅꯠꯇꯅ ꯃꯤꯌꯥꯝ ꯁꯦꯐ ꯑꯣꯏꯅ ꯂꯩꯍꯟꯕ ꯉꯝꯗ꯭ꯔꯤ꯫ ꯀꯟꯁꯇꯤꯇ꯭ꯌꯨꯁꯟ ꯆꯠꯄ ꯂꯩꯕꯥꯛ ꯑꯁꯤꯅ ꯀꯟꯁꯇꯤꯇ꯭ꯌꯨꯁꯟ ꯅꯤꯡꯊꯤꯅ ꯆꯂꯥꯏꯕ ꯉꯝꯗꯅ ꯂꯩꯔꯤ꯫ ꯃꯁꯤ ꯂꯩꯉꯥꯛꯀꯤ ꯑꯆꯧꯕ ꯑꯁꯣꯟꯕ ꯑꯃꯅꯤ ꯍꯥꯏꯔꯗꯨꯅ ꯄꯣꯂꯤꯇꯤꯛꯁ ꯇꯧꯕ ꯍꯥꯏꯕꯁꯤ ꯚꯣꯠ ꯂꯦꯞꯄ, ꯚꯣꯠ ꯊꯥꯗꯕ ꯑꯗꯨꯈꯛ ꯅꯠꯇꯦ꯫ ꯂꯩꯉꯥꯛꯂꯣꯟ ꯍꯥꯏꯕꯁꯤ ꯀꯔꯤꯅꯣ ꯍꯥꯏꯕ ꯅꯤꯡꯊꯤꯅ ꯅꯩꯅꯗꯕ ꯌꯥꯔꯣꯏ꯫ ꯂꯤꯗꯔ ꯑꯃꯅ ꯂꯧꯒꯗꯕ ꯔꯣꯜ, ꯒꯕꯔꯅꯥꯟꯁꯅ ꯂꯧꯒꯗꯕ ꯔꯣꯜ ꯑꯃꯗꯤ ꯃꯤꯌꯥꯝꯒꯤ ꯂꯨꯆꯤꯡꯕꯅ ꯂꯧꯒꯗꯕ ꯔꯣꯜ ꯅꯤꯡꯊꯤꯅ ꯅꯩꯅꯕ ꯆꯪꯏ꯫ ꯑꯅꯧꯕ ꯃꯅꯤꯄꯨꯔ ꯑꯃ ꯁꯦꯝꯅꯕ ꯍꯣꯠꯅꯕꯗ ꯃꯤꯌꯥꯝꯒꯤ ꯋꯥꯈꯜꯂꯣꯟ ꯍꯣꯡꯍꯟꯕ ꯃꯊꯧ ꯇꯥꯏ ꯍꯥꯏꯔꯗꯨꯅ ꯑꯁꯥꯟꯕ ꯃꯤꯠꯌꯦꯡ ꯊꯝꯗꯨꯅ ꯍꯧꯔꯤꯕ ꯇꯨꯡꯒꯤꯗꯃꯛ ꯆꯍꯤ 100 ꯆꯪꯅ ꯁꯦꯝꯗꯣꯛꯄ ꯃꯊꯧ ꯇꯥꯏ ꯍꯥꯏꯕ ꯋꯥꯐꯝ ꯊꯝꯂꯛꯈꯤ꯫